ꯃꯥꯏꯆꯧ ꯇꯔꯦꯠꯀꯤ ꯄꯨꯟꯁꯤ ꯋꯥꯔꯤ ꯇꯥꯡꯀꯛ ꯄꯥꯔꯠ 2 ꯚꯤꯌꯨꯑꯔꯁ ꯃꯌꯥꯝ ꯈ꯭ꯋꯥꯏ ꯄꯨꯝꯅꯃꯛ ꯉꯁꯤꯗꯤ ꯀꯪꯂꯩꯆꯥ ꯃꯩꯇꯩ ꯑꯩꯈꯣꯏꯒꯤ ꯃꯥꯏꯆꯧ ꯇꯔꯦꯠꯀꯤ ꯁꯝꯂꯞꯄ ꯄꯨꯟꯁꯤ ꯋꯥꯔꯤ ꯈꯪꯕ ꯌꯥꯕ ꯈꯔ ꯈꯪꯃꯤꯟꯅꯁꯤ꯫ ꯃꯩꯇꯩ ꯑꯩꯈꯣꯏꯒꯤ ꯃꯥꯏꯆꯧ ꯇꯔꯦꯠꯀꯤ ꯇꯧꯕ ꯉꯝꯕ ꯃꯇꯤꯛ ꯃꯌꯥꯏ ꯑꯃꯁꯨꯡ ꯃꯊꯧꯅꯥ ꯃꯔꯤꯡꯖꯦꯜ ꯈꯔ ꯈꯪꯃꯤꯟꯅꯁꯤ꯫ ꯃꯥꯏꯆꯧ ꯇꯔꯦꯠꯀꯤ ꯃꯅꯨꯡꯗꯒꯤ ꯑꯅꯤꯁꯨꯕꯗ ꯏꯄꯨ ꯒꯣꯅꯣꯛ ꯊꯦꯡꯒ꯭ꯔꯥ ꯍꯥꯏꯕꯗꯤ ꯀꯣꯅꯣꯛ ꯊꯦꯡꯒ꯭ꯔꯥ ꯀꯧꯕ ꯏꯄꯨꯒꯤ ꯁꯝꯂꯞꯄ ꯄꯨꯟꯁꯤ ꯋꯥꯔꯤ ꯈꯔ ꯈꯪꯃꯤꯟꯅꯁꯤ꯫ ꯒꯣꯅꯣꯛ ꯊꯦꯡꯒ꯭ꯔꯥ ꯀꯪꯂꯩꯒꯤ ꯃꯥꯏꯀꯩ ꯉꯥꯛꯄ ꯄꯨꯀꯣꯛ ꯏꯕꯨꯙꯧ ꯃꯥꯔꯖꯤꯡꯅ ꯇꯥꯏꯄꯪ ꯃꯤꯑꯣꯏ ꯄꯣꯛ ꯑꯣꯏꯅ ꯃꯄꯣꯛ ꯂꯥꯡꯑꯣꯟ ꯂꯧꯗꯨꯅ ꯏꯪ ꯀꯨꯝꯖꯥ 1965ꯒꯤ ꯏꯉꯥꯒꯤ ꯊꯕꯥꯜ ꯃꯉꯥꯅꯤ ꯄꯥꯟꯕ ꯊꯥꯡꯖ ꯀꯣꯔꯧꯗ ꯒꯣꯅꯣꯛ ꯃꯌꯨꯝ ꯁꯥꯒꯩꯗ ꯆꯤꯉꯨ ꯒꯣꯅꯣꯛ ꯑꯁꯤ ꯄꯣꯛꯈꯤꯌꯦ ꯁꯥꯐꯣꯡ ꯇꯝꯈꯤꯌꯦ꯫ ꯃꯍꯥꯛꯀꯤ ꯄꯣꯛꯅꯐꯝ ꯂꯝꯂꯦꯟꯗꯤ ꯉꯁꯤ ꯃꯌꯥꯝꯅ ꯀꯨꯝꯕꯤ ꯈꯥ ꯊꯣꯡ ꯍꯥꯏꯅ ꯈꯪꯅꯔꯤꯕ ꯃꯐꯝ ꯑꯁꯤꯅꯤ꯫ ꯄꯟꯊꯧꯒꯤ ꯀꯣꯂꯣꯏꯗꯤ ꯒꯣꯅꯣꯛ ꯃꯌꯨꯝ ꯉꯥꯉꯣꯏꯕ ꯑꯗꯨꯒ ꯄꯂꯦꯝꯒꯤ ꯀꯣꯂꯣꯏꯅ ꯊꯥꯕꯨꯡꯕꯤ ꯍꯥꯏꯅ ꯃꯤꯡꯒꯧꯅꯩ꯫ ꯃꯍꯥꯛ ꯒꯣꯅꯣꯛ ꯊꯦꯡꯒ꯭ꯔꯥ ꯃꯣꯏꯔꯥꯝꯕ ꯁꯅꯥ ꯍꯥꯛꯇꯛꯇ ꯃꯥꯂꯦꯝꯗ ꯁꯥꯐꯣꯡꯈꯤꯌꯦ꯫ ꯑꯉꯥꯡ ꯑꯣꯏꯔꯤꯉꯩꯗꯒꯤ ꯃꯍꯥꯛꯄꯨ ꯒꯣꯅꯣꯛ ꯊꯦꯡꯒ꯭ꯔꯥ ꯍꯥꯏꯅ ꯀꯧꯅꯔꯛꯈꯤ꯫ ꯒꯣꯅꯣꯛ ꯊꯦꯡꯒ꯭ꯔꯥ ꯍꯥꯏꯕꯗꯤ ꯀꯣꯛꯊꯣꯛ ꯄꯦꯟꯊꯣꯛꯄ ꯉꯝꯕ ꯍꯥꯏꯕꯅꯤ꯫ ꯃꯍꯥꯛ ꯑꯉꯥꯡ ꯑꯣꯏꯔꯤꯉꯩꯗꯒꯤ ꯈꯣꯔꯤ ꯏꯌꯦꯛ ꯅꯩꯅꯕꯗ ꯄꯥꯏꯃ ꯈꯣꯏꯖꯪꯂꯛꯄ ꯈꯣꯔꯤ ꯁꯨꯕ ꯍꯩꯔꯕ ꯏꯄꯨꯅꯤ꯫ ꯆꯤꯉꯨ ꯂꯥꯏꯒꯤ ꯃꯄꯣꯛ ꯑꯣꯏꯕꯅ ꯃꯍꯥꯛ ꯄꯥꯟꯖꯤꯒꯤ ꯃꯔꯝꯗ ꯊꯣꯏꯗꯣꯛꯅ ꯃꯄꯥ ꯂꯩꯇ꯭ꯔꯕ ꯃꯤꯑꯣꯏꯁꯨ ꯑꯣꯏꯈꯤꯌꯦ꯫ ꯑꯁꯨꯝ ꯇꯧꯅ ꯅꯤꯡꯊꯧꯔꯣꯜ ꯀꯌꯥꯒꯤ ꯊꯧꯔꯩ ꯊꯧꯗꯥ ꯀꯌꯥꯁꯨ ꯄꯥꯡꯈꯤ꯫ ꯃꯩꯗꯤꯡꯉꯨ ꯁꯅꯥ ꯍꯥꯛꯇꯛꯇꯅꯤ ꯅꯣꯡꯃ ꯀꯣꯔꯧ ꯑꯃꯗ ꯅꯤꯡꯊꯧꯅ ꯃꯥꯒꯤ ꯃꯣꯡꯕ ꯁꯪꯂꯦꯟ ꯑꯃ ꯁꯥꯅꯅꯕ ꯎꯔꯦꯞ ꯍꯥꯏꯕꯗꯤ ꯖꯇ꯭ꯔꯥ ꯍꯨꯟꯅꯅꯕ ꯏꯄꯨꯒ ꯌꯋꯥꯅꯈꯤꯌꯦ꯫ ꯃꯁꯤꯗ ꯏꯄꯨ ꯒꯣꯅꯣꯛ ꯊꯦꯡꯒ꯭ꯔꯥꯅ ꯍꯥꯏꯈꯤꯌꯦ ꯏꯪ ꯀꯨꯝꯖꯥ 1957ꯒꯤ ꯁꯖꯤꯕꯨꯒꯤ ꯊꯕꯥꯜ ꯃꯉꯥꯅꯤ ꯄꯥꯟꯕ ꯊꯥꯡꯖ ꯀꯣꯔꯧꯗ ꯃꯥꯌꯣꯛꯐꯥ ꯎꯅ ꯎꯔꯦꯞ ꯍꯥꯏꯕꯗꯤ ꯖꯇ꯭ꯔꯥ ꯑꯁꯤ ꯍꯨꯜꯂꯕꯗꯤ ꯀꯣꯛꯂꯦꯟꯗ ꯁꯅꯥꯒꯤ ꯊꯝꯕꯥꯜ ꯁꯥꯠꯀꯅꯤꯌꯦ꯫ ꯄꯨꯡꯐꯝꯗꯤ ꯑꯁꯥ ꯖꯇ꯭ꯔꯥ ꯅꯣꯡꯌꯥꯏ ꯃꯇꯨꯡ ꯋꯥꯡꯂꯦꯟ ꯄꯨꯡꯖꯥ ꯑꯃ ꯃꯈꯥꯏ ꯇꯥꯕ ꯁꯖꯤꯛ ꯊꯥꯕ ꯊꯣꯛꯂꯛꯀꯗꯕ ꯃꯃꯤꯗꯤ ꯅꯥꯍꯨꯏ ꯇꯝꯂꯛꯄ ꯋꯥꯡꯂꯦꯟꯗ ꯍꯨꯟꯒꯗꯕꯅꯤ꯫ ꯏꯄꯨꯒꯤ ꯌꯋꯥ ꯇꯨꯡ ꯏꯟꯅ ꯅꯤꯡꯊꯧꯒꯤ ꯃꯅꯥꯏ ꯃꯁꯜꯅ ꯎꯔꯦꯞ ꯍꯥꯏꯕꯗꯤ ꯖꯇ꯭ꯔꯥ ꯑꯁꯤ ꯍꯨꯟꯈꯤꯌꯦ꯫ ꯑꯗꯨꯕꯨ ꯑꯁꯥ ꯖꯇ꯭ꯔꯥꯒꯤ ꯄꯨꯡꯐꯝ ꯑꯣꯏꯈꯤꯗꯕꯅ ꯁꯅꯥꯒꯤ ꯊꯝꯕꯥꯜ ꯁꯥꯠꯈꯤꯗꯦ꯫ ꯅꯤꯡꯊꯧꯅ ꯑꯁꯥꯎ ꯈꯥꯝꯕꯤ ꯃꯩꯍꯧꯔꯗꯨꯅ ꯏꯄꯨ ꯒꯣꯅꯣꯛ ꯊꯦꯡꯒ꯭ꯔꯥꯒꯤ ꯃꯈ꯭ꯋꯥꯡꯗ ꯊꯧꯗꯨ ꯅꯨꯡꯕꯨ ꯄꯨꯜꯂꯒ ꯆꯛꯄꯤ ꯀꯥꯔꯣꯡꯒꯤ ꯍꯤꯗꯦꯟꯗ ꯍꯥꯏꯕꯗꯤ ꯒꯣꯅꯣꯛ ꯍꯤꯗꯦꯟꯗ ꯊꯥꯗꯈꯤ꯫ ꯑꯗꯨꯕꯨ ꯃꯍꯥꯛꯇꯤ ꯆꯤꯉꯨꯒꯤ ꯂꯥꯡꯑꯣꯟ ꯑꯣꯏꯕꯅ ꯑꯃꯝ ꯌꯥꯏꯊꯣꯡ ꯀꯨꯝꯈꯤꯗꯦ꯫ ꯏꯔꯦꯡꯕꯝ ꯂꯩꯀꯥꯏꯗ ꯂꯩꯕ ꯀꯩꯁꯥꯝ ꯉꯣꯕ ꯍꯥꯏꯕꯗꯤ ꯅꯤꯡꯊꯧꯒꯤ ꯃꯅꯥꯏ ꯑꯃꯅꯤ꯫ ꯉꯧꯕ ꯀꯧꯕ ꯑꯃꯅ ꯇꯥꯍꯧꯗꯨꯅ ꯍꯥꯏꯔꯤꯕ ꯄꯨꯡꯐꯝꯗꯨꯗ ꯀꯥꯏꯗꯅ ꯃꯥꯒꯤ ꯃꯣꯡꯕ ꯄꯟꯀꯣꯏ ꯅꯨꯡꯗ ꯂꯐꯨ ꯄꯥꯝꯕꯤ ꯑꯃ ꯊꯥꯈꯤꯌꯦ꯫ ꯏꯄꯨꯅ ꯍꯥꯏꯕ ꯑꯗꯨꯃꯛꯀꯨꯝ ꯂꯐꯨ ꯄꯥꯝꯕꯤꯗꯨꯒꯤ ꯃꯇꯣꯟꯗ ꯁꯅꯥꯒꯤ ꯊꯝꯕꯥꯜ ꯑꯃ ꯁꯥꯠꯈꯤ꯫ ꯀꯩꯁꯥꯝ ꯉꯣꯕꯅ ꯁꯅꯥꯒꯤ ꯊꯝꯕꯥꯜ ꯑꯗꯨꯕꯨ ꯁꯅꯥ ꯀꯣꯅꯨꯡ ꯀꯥꯔꯛꯇꯨꯅ ꯅꯤꯡꯊꯧꯗ ꯊꯤꯟꯖꯈꯤꯌꯦ꯫ ꯈꯥꯒꯦꯝꯕ ꯁꯅꯥ ꯍꯥꯛꯇꯛꯇ ꯃꯤꯔꯝꯗꯒꯤ ꯃꯤꯌꯥꯟꯆꯥ ꯁꯤꯡꯒꯤ ꯂꯥꯏꯅꯤꯡ ꯂꯥꯏꯁꯣꯜ ꯑꯅꯧꯕ ꯙꯔꯃꯒꯤ ꯄꯔꯝ ꯍꯣꯡꯗꯣꯛꯅꯅꯕꯒꯤ ꯒꯣꯁꯥꯏ ꯈꯔ ꯀꯪꯂꯩꯄꯥꯛ ꯏꯅꯨꯡꯗ ꯆꯪꯁꯤꯜꯂꯛꯈꯤ꯫ ꯑꯗꯨꯕꯨ ꯍꯥꯛꯇꯛ ꯑꯁꯤꯗꯗꯤ ꯃꯤꯌꯥꯟꯆꯥ ꯁꯤꯡꯅ ꯀꯪꯂꯩꯆꯥꯁꯤꯡꯒꯤ ꯆꯠꯅꯔꯣꯜ ꯂꯥꯏꯅꯤꯡ ꯍꯣꯡꯍꯟꯕ ꯉꯝꯈꯤꯗꯦ꯫ ꯆꯔꯥꯏꯔꯣꯡꯕ ꯁꯅꯥ ꯍꯥꯛꯇꯛꯇꯗꯤ ꯑꯀꯣꯟꯕ ꯆꯪꯂꯛꯄ ꯃꯌꯥꯡ ꯂꯝꯕꯣꯏꯕꯁꯤꯡꯒ ꯏꯄꯨ ꯃꯥꯏꯆꯧꯁꯤꯡꯒ ꯑꯀꯟꯕ ꯍꯨꯏꯌꯦꯟ ꯂꯥꯟ ꯊꯦꯡꯅꯕ ꯍꯧꯔꯛꯂꯦ꯫ ꯃꯥꯏꯆꯧꯁꯤꯡꯒꯤ ꯃꯅꯨꯡꯗ ꯏꯄꯨ ꯒꯣꯅꯣꯛꯁꯨ ꯑꯃꯅꯤ꯫ ꯆꯔꯥꯏꯔꯣꯡꯕ ꯁꯅꯥ ꯍꯥꯛꯇꯛꯇꯒꯤ ꯑꯍꯣꯡꯕ ꯈꯔ ꯑꯗꯨꯝ ꯂꯥꯛꯄ ꯍꯧꯔꯛꯈꯤ꯫ ꯄꯥꯝꯍꯩꯕ ꯍꯥꯏꯕꯗꯤ ꯒꯔꯤꯕ ꯅꯤꯋꯥꯖ ꯍꯥꯏꯅꯁꯨ ꯈꯪꯅꯕ ꯁꯅꯥ ꯍꯥꯛꯇꯛꯇꯗꯤ ꯃꯤꯌꯥꯟꯆꯥ ꯂꯝꯕꯣꯏꯕ ꯁꯥꯟꯇꯤꯗꯥꯁ ꯒꯣꯁꯥꯏ ꯀꯪꯂꯩꯄꯥꯛꯇ ꯆꯪꯁꯤꯜꯂꯛꯈꯤ꯫
nongthau atingko guru sidaba ipa ibungogi param tung inna ipa ipugi ahumlak haibadu Shantidas Gosai matamda thokhiya asi maramdagi Shantidas Gosai na Kangleipung asida Ramandi dharma sandokpada mai pakhibani Shantidas na ningthau amadi leipak miyamgi mamangda mitrangi kumhai kaya taurakhi 사진나바 랑가야 떠우두나 닝터우부 수맛키야 농마 꼬로 아마다 이마 라이렘비기 마다이람 코리 카이텔 마야이 막다다 미트랑 아마 떠우키예 마탐 아두다디 깡라 이룽다 사나 카이텔 까나라미 하이리바 미트랑 꾸마이두다 산티다스나 첵라 쿠누 아마기 삭담 라우라가 말렘 레이다 놈나 잣두나 얌나 눅시바 모옹다 Sanaduna lairami magi mitrang aduna sumatuna ningthausu yengduna laikhiye wanglen mikup asida ipu gonoksu ima lairembigi madairam duda lakhiye ipuna miyancha asigi toksinnaba mawong ai mangaire matagum khekna napal kaba matau aduda unbi pukning khoisau nakhi miyancha asi khara laknarage haiduna ipu gonokna mafam adudagi tathokraga mongsong amada leisin khraga ipuna tokpa hodong achauba ama olaga tanja yenglaga khunu adu mangakta tap laktuna phara haidat lamlaga ipuna phan chongthoraklaga narakta chensin khraga hanagi saktam hanjillaga yumda hankiye lamayang lamboiba adugi yaibi thawai di lobiramde asigumlaba thaurei thauda kaya ama kangleiyon singda panglamlaba tungda sathuplamdai matam oiraklabada chingu maichau taret mak waroi chingda kher chamin nakhiye asigi matungda ing kumja lising amaga chatret ka nifu mapan gi inga gi thabal kun mapan ni nongmai ching korouda chingu maichau khonglei thabagi thauda tunginna chakpi karongi gonok hidenda kha harambu ngaktuna lining parei tham ipu gonok thengra sathu phiye ngasigi aigi video asi matang asida loisinjarage aigi mathangi video da maichau wangol lukhoigi oiba punsi wari khara khangmin nasi mayamna aigi video asi like share amasung subscribe tawbiyu mayamna hainingba hangningba khangningba leibirabadi comment tawbirakpa yagani kanglei maiki imana yaifare